ꯍꯦꯂꯣ ꯕ꯭ꯔꯣ ꯃꯌꯥꯝ, 4 ꯖꯨꯟ 2026 ꯃꯤꯗꯜ ꯏꯁꯀꯤ ꯄꯥꯎ ꯄꯨꯔꯒ ꯂꯥꯛꯆꯔꯤ ꯃꯩꯇꯩ ꯄꯥꯉꯜꯅ꯫ ꯑꯍꯥꯟꯕꯗ, ꯉꯁꯤ ꯅꯤꯅꯤ ꯍꯨꯝꯅꯤ ꯃꯃꯥꯡꯗ IDFꯀꯤ ꯇꯔꯞꯇꯒꯤ, ꯏꯖꯔꯥꯌꯦꯜꯒꯤ ꯇꯔꯞꯇꯒꯤ ꯁꯥꯎꯠ ꯂꯦꯕꯅꯟꯗ ꯕꯦꯐꯣꯔꯠ ꯀꯦꯁꯇꯦꯜ ꯍꯥꯏꯅ ꯃꯐꯝ ꯑꯃ ꯃꯈꯣꯏꯅ ꯀꯕꯖꯥ ꯇꯧꯈꯤ꯫ ꯍꯧꯖꯤꯛꯀꯤ ꯑꯗꯨꯒꯨꯝꯕ ꯃꯐꯝꯗꯨ ꯏꯖꯔꯥꯌꯦꯜꯒꯤꯗꯤ ꯌꯥꯝꯅ ꯈꯨꯗꯣꯡꯆꯥꯕ, IDFꯀꯤꯗꯤ ꯌꯥꯝꯅ ꯈꯨꯗꯣꯡꯆꯥꯕ ꯑꯋꯥꯡꯕ ꯃꯐꯝꯅꯤ꯫ ꯑꯗꯨꯗꯒꯤ ꯄꯨꯔꯥ ꯃꯈꯣꯏ ꯅꯖꯔꯁꯦ ꯃꯥꯏꯀꯩ ꯃꯔꯤꯗ ꯃꯈꯣꯏ ꯌꯦꯡꯗꯨꯅ ꯂꯩꯕ ꯌꯥꯕ ꯃꯐꯝꯅꯦꯕ꯫ ꯑꯗꯨꯒꯨꯝꯕ ꯃꯐꯝꯗꯨꯗ ꯍꯤꯖꯕꯨꯜꯂꯥꯒꯤ ꯇꯔꯞꯇꯒꯤ ꯃꯈꯣꯏꯒꯤ ꯃꯔꯀꯥꯕꯥ ꯇꯦꯡ ꯑꯃ, ꯏꯖꯔꯥꯌꯦꯜꯒꯤ ꯃꯔꯀꯥꯕꯥ ꯇꯦꯡ ꯑꯃ ꯄꯨꯔꯥ ꯅꯁꯇ, ꯄꯨꯔꯥ ꯊꯨꯒꯥꯏ ꯌꯩꯈꯥꯏꯈꯤꯕꯒꯤ ꯄꯥꯎꯅꯤ ꯍꯧꯖꯤꯛ ꯑꯜ ꯖꯖꯤꯔꯥꯗ ꯊꯣꯛꯂꯛꯏꯁꯦ꯫ ꯍꯧꯖꯤꯛꯀꯤ ꯕꯦꯐꯣꯔꯠ ꯀꯦꯁꯇꯦꯜ ꯍꯥꯏꯔꯤꯕ ꯃꯐꯝꯁꯦ ꯑꯁꯤꯗ꯫ ꯑꯗꯨꯒ ꯍꯧꯖꯤꯛꯀꯤ ꯃꯥꯏꯀꯩ ꯃꯔꯤꯗ, ꯍꯧꯖꯤꯛꯀꯤ ꯃꯁꯤꯒꯤ ꯃꯥꯏꯀꯩ ꯃꯔꯤꯗ ꯍꯤꯖꯕꯨꯜꯂꯥꯒꯤ ꯇꯔꯞꯇꯒꯤ ꯌꯥꯝꯅ ꯁꯥꯊꯤꯅ ꯂꯥꯟ ꯇꯧꯔꯒ ꯃꯈꯣꯏ IDFꯀꯤ ꯃꯤ ꯌꯥꯝ ꯁꯥꯊꯤꯅ ꯍꯥꯠꯇꯣꯛꯈꯤꯕꯒꯤ ꯋꯥꯅꯤ꯫ ꯍꯧꯖꯤꯛꯀꯤ ꯁꯥꯎꯠ ꯂꯦꯕꯅꯟꯁꯤꯗ ꯃꯈꯣꯏꯅ ꯀꯕꯖꯥ ꯇꯧꯔꯤꯕ ꯃꯐꯝꯁꯦ ꯑꯁꯤꯗ ꯀꯕꯖꯥꯕꯨꯗꯤ ꯇꯧꯈ꯭ꯔꯦ ꯃꯈꯣꯏꯅ, ꯑꯗꯨ ꯑꯣꯏꯔꯒꯁꯨ ꯑꯗꯨ ꯌꯥꯝꯅ ꯃꯥꯏ ꯄꯥꯛꯄ ꯃꯈꯣꯏ ꯐꯪꯗ꯭ꯔꯤ꯫ IDFꯀꯤ ꯂꯥꯟꯃꯤ ꯍꯧꯖꯤꯛꯀꯤ ꯕꯦꯐꯣꯔꯠ ꯀꯦꯁꯇꯦꯜ ꯍꯥꯏꯔꯤꯕ ꯃꯐꯝꯁꯦ ꯑꯁꯤꯗ ꯍꯤꯖꯕꯨꯜꯂꯥꯅ ꯍꯧꯖꯤꯛꯁꯨ ꯑꯁꯤꯗ ꯃꯥꯏꯀꯩ ꯃꯔꯤꯗꯒꯤ ꯀꯥꯞꯆꯤꯜ ꯊꯤꯟꯖꯤꯜꯂꯛꯄ ꯔꯣꯀꯦꯠ, ꯃꯤꯁꯥꯏꯜ, ꯗ꯭ꯔꯣꯟ ꯑꯁꯤ ꯑꯦꯇꯦꯛ ꯁꯨꯡꯂꯦꯞ ꯂꯦꯞꯇꯦ ꯑꯁꯤꯒꯤ ꯃꯐꯝꯁꯤꯗ꯫ ꯑꯗꯨ ꯕꯦꯐꯣꯔꯠ ꯀꯦꯁꯇꯦꯜ ꯍꯥꯏꯕꯁꯤ ꯅꯥꯕꯥꯇꯤꯌꯥ ꯍꯥꯏꯔꯤꯕ ꯃꯐꯝꯁꯦ ꯑꯁꯤꯒꯤ ꯃꯅꯥꯛꯇꯅꯦꯕ ꯍꯧꯖꯤꯛꯀꯤ ꯃꯈꯣꯏꯒꯤ ꯕꯦꯐꯣꯔꯠ ꯀꯦꯁꯇꯦꯜ ꯍꯥꯏꯔꯤꯁꯦ꯫ ꯑꯁꯤꯗ ꯍꯧꯖꯤꯛ ꯍꯤꯖꯕꯨꯜꯂꯥꯅ ꯌꯥꯝ ꯁꯥꯊꯤꯅ ꯇꯕꯥꯍꯤꯅꯤ ꯍꯧꯖꯤꯛꯀꯤ ꯃꯐꯝꯁꯤꯗ꯫ ꯑꯁꯤꯗ ꯃꯈꯣꯏꯒꯤ ꯂꯥꯟꯃꯤꯁꯨ ꯌꯥꯝ ꯁꯥꯊꯤꯅ ꯁꯤꯕꯒꯤ ꯋꯥꯅꯤ, ꯁꯥꯎꯠ ꯂꯦꯕꯅꯟꯒꯤ ꯋꯥꯅꯤꯀꯣ ꯍꯧꯖꯤꯛꯀꯤ ꯑꯁꯤꯒꯤ ꯄꯥꯎꯁꯦ꯫ ꯑꯗꯨꯒ ꯂꯣꯏꯅꯅ ꯍꯤꯖꯕꯨꯜꯂꯥꯒꯤ ꯇꯔꯞꯇꯒꯤ ꯀꯂꯥꯠ ꯑꯜ ꯁꯐꯤꯐ ꯍꯥꯏꯔꯤꯁꯦ, ꯑꯁꯤꯗꯁꯨ ꯃꯈꯣꯏꯒꯤ IDFꯀꯤ ꯃꯈꯣꯏꯒꯤ ꯁꯦꯟꯇꯔꯒꯨꯝꯕ ꯑꯃ, ꯄꯣꯁꯀꯨꯝꯕ ꯑꯃ ꯂꯩꯕꯖꯥꯠꯅꯤ꯫ ꯑꯁꯤꯗꯁꯨ ꯍꯤꯖꯕꯨꯜꯂꯥꯒꯤ ꯇꯔꯞꯇꯒꯤ ꯌꯥꯝꯅ ꯁꯥꯊꯤꯅ ꯑꯦꯇꯦꯛ ꯇꯧꯕꯒꯤ ꯋꯥꯅꯤ꯫ ꯁꯥꯎꯠ ꯂꯦꯕꯅꯟꯁꯤꯗ ꯍꯤꯖꯕꯨꯜꯂꯥꯅ ꯌꯥꯝ ꯁꯥꯊꯤꯅ ꯅꯩꯔꯦꯀꯣ꯫ ꯅꯩꯗꯕ ꯅꯠꯇꯦ, ꯅꯩꯔꯦ꯫ ꯑꯁꯜ ꯅꯨꯡꯉꯥꯏꯇꯕ ꯍꯥꯏꯕꯨ ꯂꯦꯕꯅꯟꯒ ꯏꯖꯔꯥꯌꯦꯜꯒ ꯁꯤꯁꯐꯥꯌꯔ ꯇꯧꯈꯤꯕꯁꯦ, ꯍꯤꯖꯕꯨꯜꯂꯥ ꯁꯥꯎꯠ ꯂꯦꯕꯅꯟꯁꯤ ꯄꯤꯊꯣꯛꯂꯝꯃꯒ, ꯑꯁꯤ ꯈꯛꯇꯅꯤ ꯅꯨꯡꯉꯥꯏꯇꯕ꯫ ꯑꯗꯨ ꯑꯣꯏꯔꯁꯨ ꯍꯤꯖꯕꯨꯜꯂꯥꯒꯤ ꯇꯔꯞꯇꯒꯤ ꯖꯋꯥꯕꯁꯦ ꯃꯈꯣꯏꯒꯤ ꯍꯧꯖꯤꯛꯀꯤ FPV drone ꯑꯣꯏꯒꯦꯔꯥ, ꯑꯃ ꯑꯣꯏꯒꯦꯔꯥ, ꯌꯥꯝ ꯁꯥꯊꯤꯅ ꯃꯈꯣꯏꯒꯤ ꯗꯤꯁꯇ꯭ꯔꯣꯏ ꯑꯣꯏꯕꯒꯤ ꯋꯥꯅꯤ꯫ IDFꯀꯤ ꯃꯔꯀꯥꯕꯥ ꯇꯦꯡ, ꯚꯤꯍꯤꯀꯦꯜ, ꯃꯥꯗ꯭ꯔꯦꯗꯤ ꯃꯤ ꯁꯤꯕꯁꯨ ꯃꯌꯥꯝ ꯑꯃ ꯌꯥꯎꯕꯒꯤ ꯋꯥꯅꯤꯀꯣ꯫ ꯁꯣꯝꯗꯅ ꯒꯥꯖꯥꯗ ꯑꯃꯨꯛ ꯂꯥꯛꯑꯒꯦ꯫ ꯒꯥꯖꯥꯗ ꯍꯧꯖꯤꯛꯀꯤ ꯔꯥꯐꯥ ꯀ꯭ꯔꯣꯁꯤꯡꯗ ꯃꯔꯤꯁ ꯑꯅꯥꯕ ꯃꯤ 26 ꯑꯃ ꯕꯤꯗꯦꯁꯇ ꯂꯥꯌꯦꯡꯕꯒꯤꯗꯃꯛꯇ ꯔꯥꯐꯥ ꯀ꯭ꯔꯣꯁꯤꯡꯁꯤꯗꯒꯤ ꯂꯥꯜꯈꯤꯕꯒꯤ ꯋꯥꯅꯤ, ꯃꯁꯔ ꯑꯣꯏꯔꯒ꯫ ꯑꯗꯨꯒ ꯂꯣꯏꯅꯅ ꯃꯤ 64 ꯑꯃꯁꯨ ꯑꯗꯨꯒ ꯂꯣꯏꯅꯅ ꯂꯥꯜꯈꯤꯕꯒꯤ ꯋꯥꯅꯤ꯫ ꯑꯗꯨꯒ ꯌꯥꯝ ꯁꯥꯊꯤꯅ ꯍꯧꯖꯤꯛ ꯒꯥꯖꯥ ꯃꯅꯨꯡꯗ ꯒꯖꯥꯒꯤ ꯍꯣꯁꯄꯤꯇꯥꯜ ꯑꯣꯏꯒꯦꯔꯥ, ꯒꯖꯥꯒꯤ ꯑꯩꯈꯣꯏꯒꯤ ꯂꯥꯌꯦꯡꯕꯒꯤ ꯗꯤꯄꯥꯔꯠꯃꯦꯟꯁꯦ, ꯑꯅꯥ ꯑꯌꯦꯛꯀꯤ ꯍꯣꯁꯄꯤꯇꯥꯜꯒꯤ ꯗꯤꯄꯥꯔꯠꯃꯦꯟꯁꯤꯃ ꯄꯨꯔꯥ ꯅꯁꯇ ꯅꯥꯕꯨꯗ ꯑꯣꯏꯈ꯭ꯔꯦ꯫ ꯑꯗꯨꯅ ꯃꯤꯁꯦ ꯑꯌꯥꯝꯕꯗ ꯍꯧꯖꯤꯛ ꯔꯥꯐꯥ ꯀ꯭ꯔꯣꯁꯤꯡꯁꯤꯗ ꯃꯌꯥꯝ ꯑꯃ ꯍꯧꯖꯤꯛ ꯀ꯭ꯌꯨꯗꯅꯤ ꯂꯦꯞꯇꯨꯅ ꯂꯩꯔꯤꯁꯦ꯫ ꯀꯔꯤ ꯃꯑꯣꯡꯗ ꯁꯤꯁꯐꯥꯌꯔ ꯇꯧꯅꯈ꯭ꯔꯤꯕꯅꯣ ꯒ꯭ꯌꯥꯟ ꯃꯦꯟ ꯇꯥꯗꯦꯀꯣ꯫ ꯉꯁꯤꯗ ꯍꯧꯖꯤꯛ ꯊꯣꯛꯂꯛꯏꯁꯤ ꯔꯥꯐꯥꯗꯒꯤ ꯃꯤ 26, ꯔꯥꯐꯥ ꯀ꯭ꯔꯣꯁꯤꯡꯗꯒꯤ ꯕꯤꯗꯦꯁꯇ ꯂꯥꯌꯦꯡꯕꯩꯗꯃꯛꯇ, ꯑꯗꯨꯒ ꯂꯣꯏꯒꯗ ꯃꯤ 64꯫ ꯍꯧꯖꯤꯛꯇ ꯒꯖꯥꯗ ꯂꯩꯔꯤꯕ ꯍꯣꯁꯄꯤꯇꯥꯜ ꯑꯀꯥꯏ ꯑꯇꯣꯏ, ꯃꯥꯗ꯭ꯔꯩꯗꯤ ꯗꯣꯛꯇꯔ ꯑꯃ ꯑꯃ ꯂꯩꯔꯤꯁꯦ, ꯑꯁꯤꯗꯁꯨ ꯌꯥꯝ ꯁꯥꯊꯤꯅ ꯑꯋꯥꯠꯄ ꯅꯥꯕ, ꯍꯤꯗꯥꯛꯀꯤ ꯃꯥꯗ꯭ꯔꯩꯗꯤ ꯂꯥꯌꯦꯡꯕꯒꯤ ꯈꯨꯠꯁꯨ ꯈꯨꯠꯂꯥꯏ ꯑꯁꯤ ꯁꯣꯝꯗ ꯍꯧꯖꯤꯛꯀꯤ ꯃꯈꯣꯏꯒꯤ ꯒꯖꯥꯒꯤ ꯇꯔꯞꯇꯒꯤꯁꯨ ꯃꯥꯗ꯭ꯔꯩꯗꯤ ꯍꯣꯁꯄꯤꯇꯥꯜꯒ ꯃꯔꯤ ꯂꯩꯅꯕꯒꯤ ꯇꯔꯞꯇꯒꯤꯁꯨ ꯔꯤꯀ꯭ꯋꯦꯁꯅꯤꯀꯣ, ꯃꯈꯣꯏ ꯃꯈꯩꯒꯤ ꯑꯊꯨꯕꯗ ꯌꯥꯔꯒꯗꯤ ꯔꯥꯐꯥ ꯀ꯭ꯔꯣꯁꯤꯡꯁꯤꯗꯒꯤ ꯂꯥꯌꯦꯡꯕꯒꯤ ꯃꯈꯣꯏꯒꯤ ꯑꯦꯗꯁ ꯑꯣꯏꯒꯦꯔꯥ ꯑꯃ ꯑꯃ ꯑꯣꯏꯒꯦꯔꯥ ꯑꯁꯤ ꯑꯊꯨꯕꯗ ꯄꯨꯁꯤꯟꯕꯤꯔꯛꯄ ꯒꯖꯥ ꯃꯅꯨꯡꯗ꯫ ꯀꯔꯤ ꯍꯥꯏꯕꯗꯤ ꯒꯖꯥꯗ ꯍꯧꯖꯤꯛꯁꯨ ꯑꯁꯣꯛꯄ ꯊꯣꯛꯄ ꯉꯝꯗꯕ ꯌꯥꯝ ꯁꯥꯊꯤꯅ ꯂꯩꯔꯤꯁꯤꯅꯤ꯫ ꯑꯅꯥ ꯑꯌꯦꯛꯁꯦ ꯂꯥꯌꯦꯡꯕ ꯊꯣꯛꯀꯅꯤꯁꯦ ꯃꯄꯥꯟꯗ꯫ ꯑꯁꯤꯃꯁꯨ ꯒꯖꯥꯗꯒꯤ ꯔꯤꯄꯣꯔꯠ ꯑꯃ ꯂꯥꯛꯏꯀꯣ꯫ ꯑꯗꯨꯀꯣ ꯑꯜꯍꯝꯗꯨꯂꯤꯜꯂꯥ ꯃꯤꯑꯣꯏ 26 ꯕꯤꯗꯦꯁꯇ ꯃꯄꯥꯟꯗ ꯃꯁꯔꯗ ꯑꯣꯏꯒꯦꯔꯥ ꯑꯇꯩ ꯑꯇꯩꯗ ꯑꯣꯏꯒꯦꯔꯥ ꯂꯥꯌꯦꯡꯕꯒꯤꯗꯃꯛꯇ ꯊꯣꯛꯈ꯭ꯔꯦ꯫ ꯑꯗꯨꯒ ꯂꯣꯏꯒꯦꯗ ꯃꯤ 64꯫ ꯑꯗꯨꯗꯩꯗꯤ ꯂꯥꯟꯁꯤꯗꯒꯤꯁꯨ ꯑꯁꯤꯕꯗꯒꯤ ꯊꯋꯥꯏ ꯀꯟꯅꯤꯡꯕ, ꯒꯖꯥꯁꯦ ꯊꯥꯗꯣꯛꯂꯒ ꯆꯠꯅꯤꯡꯕ ꯀꯣꯡꯒꯥꯏ ꯑꯃꯁꯨ ꯍꯧꯖꯤꯛ ꯀ꯭ꯌꯨꯗ ꯅꯥꯕ ꯂꯦꯞꯄꯤꯁꯦ, ꯊꯣꯛꯂꯒ ꯆꯠꯅꯤꯡꯉꯤꯕ ꯒꯖꯥꯁꯦ ꯊꯥꯗꯣꯛꯂꯒ꯫ ꯁꯤꯒꯨꯝꯕ ꯃꯤꯁꯨ ꯃꯌꯥꯝ ꯑꯃ ꯂꯩ꯫ ꯑꯗꯨ ꯉꯁꯥꯏꯒꯤ ꯔꯥꯐꯥ ꯀ꯭ꯔꯣꯁꯤꯡꯁꯦ ꯄꯥꯔꯃꯤꯅꯦꯟ ꯑꯣꯏꯅ ꯍꯥꯡꯗꯕꯅꯤꯅ ꯃꯈꯣꯏ ꯃꯈꯩꯁꯦ ꯑꯗꯨꯝ ꯃꯅꯨꯡꯗ ꯂꯩꯔꯦ, ꯃꯅꯨꯡꯗ ꯑꯗꯨꯝ ꯑꯜꯂꯥ ꯁꯣꯜꯂꯒ ꯂꯩꯕ ꯍꯥꯏꯕꯗꯨꯅꯤ꯫ ꯏꯖꯔꯥꯌꯦꯜꯒꯤ ꯁ꯭ꯇ꯭ꯔꯥꯏꯛꯁꯤꯗ ꯃꯈꯣꯏꯒꯤ ꯍꯦꯜꯊ ꯀꯦꯌꯔ ꯑꯣꯏꯒꯦꯔꯥ, ꯃꯥꯗ꯭ꯔꯦ ꯍꯣꯁꯄꯤꯇꯥꯜ ꯑꯣꯏꯒꯦꯔꯥ, ꯑꯃ ꯑꯃ ꯑꯣꯏꯒꯦꯔꯥ, ꯒꯖꯥꯁꯤꯗ ꯄꯨꯝꯂꯣꯏ ꯂꯣꯏꯈ꯭ꯔꯕꯅꯦꯕ, ꯄꯨꯝꯇꯣꯏ ꯇꯣꯏꯈ꯭ꯔꯕꯅ꯫ ꯑꯗꯨꯅ ꯌꯥꯝ ꯁꯥꯊꯤꯅ ꯒꯖꯥ ꯃꯅꯨꯡꯁꯤꯗ ꯍꯧꯖꯤꯛ ꯑꯋꯥꯕ ꯑꯅꯥꯕ ꯌꯥꯝ ꯁꯥꯊꯤꯅ ꯂꯩꯔꯤ꯫ ꯑꯁꯤ ꯃꯈꯩꯁꯤ ꯊꯣꯛꯅꯕ ꯔꯤꯀ꯭ꯋꯦꯁꯅꯤ ꯒꯖꯥꯒꯤ ꯇꯔꯞꯇꯒꯤꯁꯨ, ꯃꯌꯥꯝꯒꯤ ꯇꯔꯞꯇꯒꯤꯁꯨ꯫ ꯀꯔꯤ ꯍꯥꯏꯕꯗꯤ ꯖꯕ ꯇꯛ ꯁꯣꯝꯗ ꯁꯤꯁꯐꯥꯌꯔ ꯇꯧꯈꯤꯕ ꯀꯥꯡꯂꯨꯞ ꯃꯈꯩꯅ ꯒꯖꯥ ꯔꯥꯐꯥ ꯀ꯭ꯔꯣꯁꯤꯡꯁꯤ ꯖꯕ ꯇꯛ ꯄꯥꯔꯃꯤꯅꯦꯟ ꯑꯣꯏꯅ ꯍꯥꯡꯍꯟꯗ꯭ꯔꯤ ꯐꯥꯎꯕ ꯑꯗꯨꯝ ꯃꯅꯨꯡꯗ ꯃꯤ ꯁꯤꯅꯕ ꯅꯥꯅꯕꯁꯦ ꯑꯗꯨꯝ ꯊꯣꯛꯀꯗꯕꯅꯤ ꯒꯖꯥ ꯃꯅꯨꯡꯗ꯫ ꯁꯣꯝꯗꯅ ꯑꯃꯨꯛꯀ ꯍꯤꯖꯕꯨꯜꯂꯥꯒꯤ ꯅꯌꯤꯝ ꯀꯥꯁꯤꯃꯤꯅ ꯍꯥꯏꯔꯤꯁꯤꯅꯕꯨ ꯌꯥꯝ ꯁꯥꯊꯤꯅ ꯕꯦꯖꯠꯇꯤꯒꯤ ꯊꯕꯛꯅꯦ ꯍꯥꯏ꯫ ꯍꯧꯖꯤꯛꯀꯤ ꯁꯥꯎꯠ ꯂꯦꯕꯅꯟꯒ ꯃꯥꯗ꯭ꯔꯩꯗꯤ ꯏꯖꯔꯥꯌꯦꯜꯒ ꯁꯤꯁꯐꯥꯌꯔ ꯇꯧꯔꯤꯁꯦ ꯍꯧꯖꯤꯛꯀꯤ ꯍꯧꯖꯤꯛꯇ ꯁꯥꯎꯠ ꯂꯦꯕꯅꯟ ꯂꯪꯊꯣꯛꯂꯝꯃꯒ, ꯑꯁꯤꯒꯤ ꯃꯃꯤꯡ ꯅꯌꯤꯝ ꯀꯥꯁꯤꯃꯤꯅ ꯍꯥꯏꯔꯤꯕꯅꯕꯨ ꯁꯥꯎꯠ ꯂꯦꯕꯅꯟꯁꯤ ꯏꯖꯔꯥꯌꯦꯜꯒꯤ ꯇꯝꯄꯥꯛꯇ ꯊꯝꯂꯝꯕꯒ ꯆꯞ ꯃꯥꯟꯅꯔꯤꯕꯅꯤ ꯍꯥꯏ, ꯄꯤꯊꯣꯛꯂꯝꯕꯒ ꯆꯞ ꯃꯥꯟꯅꯩꯁꯤꯅꯤ꯫ ꯑꯁꯤꯗꯤ ꯃꯈꯣꯏ ꯁꯤꯔꯁꯨ ꯌꯥꯔꯣꯏꯁꯤꯅꯤ, ꯃꯈꯣꯏ ꯂꯥꯟ ꯇꯧꯗꯨꯅ ꯆꯠꯀꯅꯤ, ꯖꯋꯥꯕ ꯄꯤꯗꯨꯅ ꯆꯠꯀꯅꯤ ꯁꯤꯅꯤ꯫ ꯍꯤꯖꯕꯨꯜꯂꯥꯒꯤ ꯇꯔꯞꯇꯒꯤ ꯈꯨꯠꯁꯨ ꯈꯨꯠꯂꯥꯏꯁꯨ ꯊꯝꯂꯣꯏ, ꯑꯗꯨꯒ ꯂꯦꯕꯅꯟꯒꯤ ꯑꯖꯥꯗꯤꯒꯤꯗꯃꯛꯇ, ꯑꯗꯨꯒ ꯂꯦꯕꯅꯟꯒꯤ ꯂꯦꯕꯅꯟꯒꯤ ꯑꯖꯥꯗꯤ ꯑꯃꯁꯨꯡ ꯂꯦꯕꯅꯟꯒꯤ ꯏꯖꯠꯀꯤꯗꯃꯛꯇ ꯃꯈꯣꯏ ꯊꯥꯔꯣꯏꯁꯤꯅꯤ꯫ ꯑꯗꯨꯒ ꯏꯖꯔꯥꯌꯦꯜꯒꯤ ꯇꯔꯞꯇꯒꯤꯁꯨ ꯂꯦꯕꯅꯟꯗ ꯁ꯭ꯇ꯭ꯔꯥꯏꯛ ꯇꯧꯏ, ꯑꯗꯨꯒ ꯍꯤꯖꯕꯨꯜꯂꯥꯒꯤ ꯇꯔꯞꯇꯒꯤꯁꯨ IDFꯀꯤ ꯃꯊꯛꯇ ꯖꯋꯥꯕ ꯄꯤꯕ ꯇꯣꯛꯇꯦ꯫ ꯂꯥꯟꯁꯤ ꯀꯔꯝꯕ ꯃꯇꯝ ꯏꯪꯒꯅꯤ ꯍꯥꯏꯕꯗ ꯍꯤꯖꯕꯨꯜꯂꯥꯅ ꯍꯥꯏꯔꯤꯁꯤ ꯖꯕ ꯇꯛ ꯅꯨꯃꯤꯠ 40ꯅꯤ ꯃꯃꯥꯡꯗ, ꯉꯁꯤꯗꯒꯤ ꯅꯨꯃꯤꯠ 40ꯅꯤ ꯃꯃꯥꯡꯗ ꯖꯕ ꯇꯛ ꯖꯤꯁ ꯇꯔꯥ IDFꯅ ꯂꯩꯔꯝꯃꯤ ꯃꯐꯝꯗꯣ, ꯂꯦꯕꯅꯟ ꯕꯣꯔꯗꯔꯗ, ꯅꯣꯔꯗꯔꯟ ꯏꯖꯔꯥꯌꯦꯜ, ꯁꯥꯎꯠ ꯂꯦꯕꯅꯟꯒꯤ ꯕꯣꯔꯗꯔꯗ ꯂꯩꯔꯝꯃꯤꯗꯣ, ꯑꯗꯨ ꯐꯥꯎꯕ ꯃꯅꯤꯡ ꯍꯟꯈꯤꯕꯒꯤ ꯃꯇꯨꯡꯗ ꯂꯦꯕꯅꯟꯒꯤ ꯍꯤꯖꯕꯨꯜꯂꯥꯒ ꯑꯃꯁꯨꯡ IDFꯀ ꯏꯪꯈꯤꯕ ꯌꯥꯏ ꯁꯤꯅꯤ, ꯂꯥꯟꯁꯤ ꯂꯦꯞꯈꯤꯕ ꯌꯥꯏ ꯁꯤꯅꯤ꯫ ꯖꯕ ꯇꯛ ꯃꯈꯣꯏꯅ ꯆꯪꯁꯤꯟꯗꯅ ꯁꯥꯎꯠ ꯂꯦꯕꯅꯟꯁꯤꯗ ꯂꯩꯔꯤ ꯐꯥꯎꯕ ꯂꯥꯟꯁꯤ ꯂꯦꯞꯂꯣꯏ ꯁꯤꯅꯤ꯫ ꯍꯤꯖꯕꯨꯜꯂꯥꯒꯤ ꯇꯔꯞꯇꯒꯤꯁꯨ ꯖꯋꯥꯕ ꯄꯤꯕ, ꯍꯤꯖꯕꯨꯜꯂꯥꯒꯤ ꯇꯔꯞꯇꯒꯤꯁꯨ ꯑꯦꯇꯦꯛ ꯇꯧꯕ ꯂꯦꯞꯂꯣꯏ ꯁꯤꯅꯤ, ꯖꯕ ꯇꯛ ꯃꯈꯣꯏꯅ ꯁꯥꯎꯠ ꯂꯦꯕꯅꯟꯁꯤ ꯊꯥꯗꯣꯛꯇꯅ ꯆꯠꯇ꯭ꯔꯤ ꯐꯥꯎꯕ IDFꯀꯤ ꯂꯥꯟꯃꯤꯅ꯫ IRGCꯒꯤ ꯇꯔꯞꯇꯒꯤꯁꯨ ꯑꯁꯤꯒꯤ ꯋꯥꯐꯝꯁꯤꯅꯤ ꯍꯥꯏꯔꯤꯁꯦ, ꯖꯕ ꯇꯛ IDFꯅ ꯂꯦꯕꯅꯟ, ꯁꯥꯎꯠ ꯂꯦꯕꯅꯟꯁꯤ ꯊꯥꯗꯣꯛꯇꯅ ꯆꯠꯇ꯭ꯔꯤ ꯐꯥꯎꯕ ꯁꯤꯒꯤ ꯔꯤꯖꯟꯁꯤꯗ ꯁꯥꯟꯇꯤ ꯄꯨꯔꯛꯂꯣꯏ ꯁꯤꯅꯤ꯫ ꯑꯗꯨꯒ ꯏꯔꯥꯟꯅ ꯍꯧꯖꯤꯛ ꯑꯃꯦꯔꯤꯀꯥꯒ ꯋꯥꯔꯤ ꯁꯥꯟꯅꯔꯤꯁꯦ, ꯑꯁꯤꯗ ꯂꯦꯕꯅꯟꯁꯨ ꯌꯥꯎꯔꯝꯅꯤ, ꯂꯦꯕꯅꯟꯒꯤ ꯁꯤꯁꯐꯥꯌꯔꯁꯨ ꯌꯥꯎꯔꯝꯅꯤ, ꯂꯦꯕꯅꯟꯗ ꯂꯥꯟ ꯂꯦꯞꯄꯁꯨ ꯌꯥꯎꯔꯝꯅꯤ꯫ ꯍꯧꯖꯤꯛ ꯏꯔꯥꯟꯒꯤ IRGCꯒꯤ ꯇꯔꯞꯇꯒꯤ ꯑꯃꯦꯔꯤꯀꯥꯒ ꯋꯥꯔꯤ ꯁꯥꯟꯅꯔꯤꯁꯤꯗ, ꯁꯤꯗ ꯏꯔꯥꯟꯒꯤ ꯇꯔꯞꯇꯒꯤꯁꯨ ꯍꯥꯏꯔꯤꯁꯤ ꯀꯔꯤꯅꯣ ꯍꯥꯏꯕꯗ, ꯁꯥꯎꯠ ꯂꯦꯕꯅꯟꯗ ꯖꯕ ꯇꯛ IDFꯀꯤ ꯂꯥꯟꯃꯤ ꯂꯩꯔꯤ ꯐꯥꯎꯕ, ꯑꯗꯨꯒ ꯁꯥꯎꯠ ꯂꯦꯕꯅꯟꯗ ꯑꯦꯇꯦꯛ ꯇꯧꯔꯤ ꯐꯥꯎꯕ, ꯁꯤꯒꯤ ꯔꯤꯖꯟꯁꯤꯗ ꯃꯥ ꯂꯦꯕꯅꯟꯒ ꯂꯈꯥꯝꯁꯨ ꯃꯥ ꯁꯤꯁꯐꯥꯌꯔ ꯇꯧ, ꯁꯥꯟꯇꯤ ꯂꯥꯛꯂꯣꯏ ꯁꯤꯅꯤ꯫ ꯁꯤꯒꯤ ꯔꯤꯖꯟꯁꯤꯗ ꯁꯥꯟꯇꯤ ꯁꯨꯡꯂꯥꯛ ꯂꯥꯛꯂꯣꯏ ꯁꯤꯅꯤ, ꯖꯕ ꯇꯛ IDF ꯂꯩꯔꯤ ꯐꯥꯎꯕ꯫ ꯏꯁꯄꯦꯟꯒꯤ PMꯒꯤ ꯇꯔꯞꯇꯒꯤꯁꯨ ꯌꯨꯅꯤꯐꯤꯜꯒꯤ ꯂꯥꯟꯃꯤ ꯑꯃ ꯍꯧꯖꯤꯛꯀꯤ ꯁꯥꯎꯠ ꯂꯦꯕꯅꯟꯁꯤꯗ ꯏꯖꯔꯥꯌꯦꯜꯒꯤ ꯁ꯭ꯇ꯭ꯔꯥꯏꯛꯇ ꯁꯤꯈ꯭ꯔꯦ꯫ ꯃꯈꯣꯏꯁꯤ ꯄꯤꯁ ꯀꯤꯄꯤꯡꯅꯤꯀꯣ, ꯃꯈꯣꯏꯁꯤ ꯄꯤꯁ, ꯑꯏꯪꯕ ꯄꯨꯔꯛꯄ ꯂꯥꯟꯃꯤ ꯉꯥꯛꯇꯅꯤ꯫ ꯑꯁꯤꯒꯤꯁꯨ ꯀꯟꯗꯦꯝ ꯇꯧꯔꯛꯏ ꯏꯁꯄꯦꯟꯒꯤ ꯄ꯭ꯔꯥꯏꯝ ꯃꯤꯅꯤꯁꯇꯔꯒꯤ ꯇꯔꯞꯇꯒꯤ꯫ ꯑꯃꯨꯛꯀ IRGCꯒꯤ ꯇꯔꯞꯇꯒꯤ ꯄ꯭ꯔꯦꯁ TVꯗ ꯐꯣꯡꯗꯣꯔꯛꯄ ꯍꯥꯏꯕꯕꯨ ꯑꯁꯤꯅꯤ ꯃꯈꯣꯏꯅ ꯍꯟꯖꯟ ꯍꯟꯖꯟ ꯍꯥꯏꯔꯤꯁꯦ, ꯁꯥꯎꯠ ꯂꯦꯕꯅꯟꯁꯤꯗ ꯖꯕ ꯇꯛ IDF ꯂꯩꯔꯤ ꯐꯥꯎꯕ ꯁꯤꯒꯤ ꯔꯤꯖꯟꯁꯤꯗ ꯁꯥꯟꯇꯤ ꯂꯥꯛꯂꯣꯏ ꯁꯤꯅꯤ꯫ ꯁꯣꯝꯗ ꯑꯜ ꯖꯖꯤꯔꯥꯗꯁꯨ ꯍꯥꯏꯔꯦ, ꯁꯣꯝꯗꯅꯕꯨ ꯄ꯭ꯔꯦꯁ TVꯗꯁꯨ ꯑꯃꯨꯛꯀ ꯐꯣꯡꯗꯣꯔꯛꯏꯕꯅꯤ, ꯏꯁꯂꯥꯃꯤꯛ ꯔꯤꯚꯣꯂꯨꯁꯟ ꯒꯥꯔꯗꯁ ꯀꯣꯔꯞꯁ, IRGCꯒꯤ ꯇꯔꯞꯇꯒꯤ ꯍꯧꯖꯤꯛꯀꯤ ꯀꯕꯖꯥ ꯇꯧꯗꯨꯅ ꯂꯩꯔꯤꯁꯦ IDFꯀꯤ ꯇꯔꯞꯇꯒꯤ ꯁꯥꯎꯠ ꯂꯦꯕꯅꯟꯗ, ꯑꯁꯤ ꯊꯥꯗꯣꯛꯇꯨꯅ ꯆꯠꯇ꯭ꯔꯤ ꯐꯥꯎꯕ ꯁꯤꯁꯐꯥꯌꯔ ꯂꯈꯥꯝꯁꯨ ꯇꯧꯅꯧ, ꯑꯗꯨꯒ ꯔꯤꯖꯟꯁꯤꯗ ꯁꯥꯟꯇꯤ ꯂꯥꯛꯂꯣꯏ ꯁꯤꯅꯤ꯫ ꯑꯁꯨꯝ ꯇꯧꯗꯅ ꯑꯃꯨꯛꯀ ꯃꯈꯣꯏꯒꯤ ꯀꯨꯗꯁꯀꯤ, ꯑꯜ ꯀꯨꯗꯁꯀꯤ ꯃꯈꯣꯏꯒꯤ ꯀꯃꯥꯟꯗꯣ ꯑꯁꯤꯒꯤ ꯇꯔꯞꯇꯒꯤꯁꯨ ꯏꯔꯥꯟꯒꯤ ꯏꯁꯂꯥꯃꯤꯛ ꯔꯤꯚꯣꯂꯨꯁꯟ ꯒꯥꯔꯗꯁ ꯀꯣꯔꯞꯁ, IRGC ꯀꯨꯗꯁ ꯐꯣꯔꯁꯀꯤ chief commander brigadier general Ismail ꯀꯥꯅꯤꯅ ꯍꯥꯏꯔꯤꯁꯤꯁꯨ ꯅꯨꯃꯤꯠ 40ꯅꯤꯒꯤ ꯃꯃꯥꯡꯗ ꯖꯣꯟ ꯂꯩꯔꯝꯕꯗꯣ ꯁꯥꯎꯠ ꯂꯦꯕꯅꯟꯗ, ꯑꯗꯨꯒꯤ ꯃꯑꯣꯡꯗ ꯂꯩꯇ꯭ꯔꯤ ꯐꯥꯎꯗ ꯁꯥꯎꯠ ꯂꯦꯕꯅꯟꯁꯤꯗ, ꯂꯦꯕꯅꯟꯗ ꯁꯥꯟꯇꯤ ꯂꯥꯛꯄ ꯌꯥꯔꯣꯏ ꯁꯤꯅꯤ꯫ ꯕꯥꯔ ꯕꯥꯔꯅꯤ ꯁꯤꯒꯤ ꯄꯥꯎꯁꯤꯅꯤ ꯔꯤꯄꯤꯠ ꯂꯥꯛꯏꯁꯦ, ꯕꯥꯔ ꯕꯥꯔ꯫ ꯃꯈꯣꯏꯒꯤ IDFꯅ ꯁꯥꯎꯠ ꯂꯦꯕꯅꯟꯁꯤ ꯊꯥꯗꯣꯛꯇ꯭ꯔꯤ ꯐꯥꯎꯕ ꯁꯤꯒꯤ ꯔꯤꯖꯟꯁꯤꯗ ꯁꯥꯟꯇꯤ ꯂꯥꯛꯂꯣꯏ ꯍꯥꯏꯕ ꯋꯥꯁꯦ ꯕꯥꯔ ꯕꯥꯔ ꯍꯥꯏꯔꯝꯅꯤ꯫ IRGCꯒꯤ ꯇꯔꯞꯇꯒꯤ, ꯏꯔꯥꯟꯒꯤ ꯇꯔꯞꯇꯒꯤ, ꯃꯥꯗ꯭ꯔꯦꯗꯤ ꯅꯏꯝ ꯀꯥꯁꯤꯃꯤꯒꯤ ꯇꯔꯞꯇꯒꯤ, ꯃꯥꯏꯀꯩ ꯃꯔꯤꯗꯒꯤ ꯁꯤꯒꯤ ꯈꯣꯜꯂꯥꯎꯁꯤ ꯈꯛꯇꯅꯤ꯫ ꯑꯗꯨ ꯂꯈꯥ ꯑꯃ ꯁꯤꯁꯐꯥꯌꯔ ꯇꯧꯅꯔꯁꯨ ꯀꯥꯟꯅꯗꯦ꯫ ꯖꯕ ꯇꯛ ꯃꯈꯣꯏꯅ IDFꯅ ꯁꯥꯎꯠ ꯂꯦꯕꯅꯟ ꯀꯟꯖꯟꯗꯨꯅ ꯂꯩꯔꯤ ꯐꯥꯎꯕ ꯀꯩꯁꯨ ꯀꯥꯟꯅꯗꯦ ꯍꯧꯖꯤꯛꯀꯤ ꯐꯤꯕꯝꯁꯤꯗ꯫ ꯍꯧꯖꯤꯛꯀꯤ ꯃꯥꯅ ꯂꯈꯥ ꯑꯃ ꯁꯤꯁꯐꯥꯌꯔ ꯇꯧꯅꯔꯁꯨ ꯀꯔꯤꯝꯇ ꯍꯦꯛ ꯀꯥꯟꯅꯗꯦ꯫ ꯑꯁꯤꯅꯤ IRGCꯒꯤ ꯇꯔꯞꯇꯒꯤ ꯍꯥꯏꯔꯤꯁꯤꯁꯨ, ꯅꯏꯝ ꯀꯥꯁꯤꯃꯤꯒꯤ ꯇꯔꯞꯇꯒꯤ ꯍꯥꯏꯔꯤꯁꯤꯁꯨ, ꯗꯨꯅꯤꯌꯥ ꯄꯨꯝꯅꯃꯛꯅ ꯍꯥꯏꯔꯤꯁꯤꯁꯨ꯫ ꯀꯔꯤꯒꯤ ꯍꯥꯏꯕꯗꯤ ꯁꯤꯁꯐꯥꯌꯔ ꯑꯣꯏꯔꯗꯤ IDF ꯃꯁꯥꯒꯤ ꯃꯐꯝꯗ ꯍꯜꯒꯅꯤꯃꯤ꯫ ꯍꯟꯗꯕꯤꯗ ꯃꯥꯅ ꯍꯧꯖꯤꯛ ꯂꯤꯇꯥꯅꯤ ꯔꯤꯚꯔꯗ ꯕꯐꯔ ꯖꯣꯟ ꯍꯥꯏꯅ ꯁꯦꯝꯗꯨꯅ ꯂꯩꯈ꯭ꯔꯦ꯫ ꯑꯗꯨꯝ ꯇꯧꯗꯅ ꯒꯥꯖꯥꯗꯁꯨ ꯍꯧꯖꯤꯛ ꯌꯦꯂꯣ ꯂꯥꯏꯟ, ꯔꯦꯗ ꯂꯥꯏꯟ ꯍꯥꯏꯅ ꯁꯦꯝꯗꯨꯅ ꯂꯩꯔꯤꯕꯅꯤ꯫ ꯑꯗꯨꯒ ꯖꯨꯂꯨꯝ ꯇꯧꯔꯤꯕꯅꯤ ꯃꯤꯆꯝ ꯃꯈꯩꯗ꯫ ꯑꯁꯤꯅꯤ ꯍꯧꯖꯤꯛꯀꯤ ꯄꯥꯎ ꯏꯆꯤꯟ ꯏꯅꯥꯎ ꯃꯌꯥꯝ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ ꯑꯃꯁꯨꯡ ꯒꯨꯗ ꯅꯥꯏꯠ ꯃꯌꯥꯝ ꯄꯨꯝꯅꯃꯛ꯫